ꯂꯥꯛꯑꯣ ꯇꯥꯟꯅꯔꯣ ꯆꯥꯆꯥ ꯁꯤ ꯄꯣꯠꯁꯦ ꯆꯥꯛꯀꯧꯕꯗ ꯄꯨꯗꯣꯏꯔꯣ? ꯃꯥꯅꯦ ꯄꯨꯗꯣꯏꯅꯦ. ꯅꯪꯗꯤ ꯆꯠꯂꯣꯏꯗ꯭ꯔꯣ? ꯆꯠꯇꯣꯏꯅꯦ. ꯑꯗꯨꯗꯤ ꯍꯌꯦꯡ ꯅꯪꯒꯤ ꯆꯥꯛꯀꯧꯕꯒꯤ ꯈꯨꯗꯣꯟ ꯄꯣꯠꯇꯣ ꯏꯕꯥꯅꯤ ꯌꯦꯟꯅꯁꯤꯀꯣ. ꯍꯣꯏ ꯌꯥꯝꯕꯁꯨ ꯆꯥꯆꯥ. ꯇꯥꯟꯅꯁꯤꯀꯣ. ꯗꯗꯥ ꯂꯣꯏꯗ꯭ꯔꯤꯕꯣ? ꯃꯤ ꯂꯣꯏ ꯆꯠꯅꯈ꯭ꯔꯦ ꯑꯩꯈꯣꯏꯁꯨ ꯆꯠꯂꯁꯦ. ꯂꯣꯏꯔꯦ. ꯆꯠꯂꯗꯝ. ꯊꯣꯏꯕꯧ ꯅꯣꯏꯕꯨ ꯂꯣꯏꯗ꯭ꯔꯤꯕꯣ? ꯂꯣꯏꯔꯦ ꯏꯃꯥ. ꯊꯦꯡꯉꯦ ꯊꯣꯛꯂꯛꯑꯣ. ꯊꯣꯏꯕ ꯁꯤꯝꯇ ꯄꯥꯏꯔꯛꯁꯦ. ꯍꯣꯏ ꯏꯃꯥ. ꯆꯠꯁꯤ ꯂꯥꯛꯑꯣ. ꯗꯗꯥ ꯍꯥꯎ. ꯀꯩꯗꯧꯔꯒꯦ ꯁꯨꯝ ꯃꯪꯂꯩꯗꯨꯕꯣ? ꯃꯤꯗꯤ ꯂꯣꯏ ꯆꯠꯅꯈ꯭ꯔꯦ. ꯄꯣꯠꯁꯨ ꯑꯃꯨꯛ ꯂꯩꯇ꯭ꯔꯤ. ꯂꯩꯔꯨꯔꯒꯦ. ꯂꯥꯛꯑꯣꯀꯣ ꯊꯨꯅ ꯊꯦꯡꯈ꯭ꯔꯅꯤꯕ. ꯇꯥꯃꯣ, ꯑꯉꯥꯡꯁꯤꯡꯁꯨ ꯂꯧꯈꯤꯗꯣꯏꯅꯤꯀꯣ. ꯑꯉꯥꯡꯁꯤꯡꯗꯤ ꯑꯥꯗꯕꯨ ꯊꯣꯛꯂꯛꯑꯦ. ꯍꯣꯔꯦꯟ ꯃꯥꯃꯣ ꯍꯣꯏꯅ ꯍꯥꯏꯕꯤꯔꯨꯀꯣ. ꯎꯝ. ꯆꯥꯆꯥ ꯍꯣꯏꯗꯤ ꯂꯥꯛꯄ ꯂꯥꯛꯑꯦ. ꯆꯥꯆꯥ ꯍꯣꯏꯒ ꯐꯖꯅ ꯆꯠꯃꯤꯟꯅꯔꯣꯀꯣ. ꯆꯠꯂꯣ. ꯂꯥꯛꯑꯣ. ꯊꯣꯏꯕ ꯅꯪꯗꯤ ꯀꯩꯗꯧꯔꯦ? ꯆꯠꯂꯔꯣꯏꯗ꯭ꯔꯣ? ꯑꯩꯗꯤ ꯌꯥꯎꯔꯔꯣꯏ. ꯀꯀꯥ ꯍꯣꯏꯒ ꯑꯗꯨꯝ ꯂꯩꯍꯧꯔꯒꯦ. ꯑꯣ ꯐꯔꯦ. ꯐꯔꯦ ꯑꯗꯨꯗꯤ ꯗꯗꯥ ꯍꯣꯔꯦꯟ ꯉꯟꯅ ꯂꯧ ꯂꯥꯛꯑꯒꯦꯀꯣ. ꯑꯧ ꯗꯗꯥ ꯑꯗꯨꯗꯤ ꯑꯃꯨꯛ ꯆꯠꯂꯨꯈꯤꯒꯦ. ꯗꯗꯥ ꯕꯥꯏ. ꯂꯣꯏꯗ꯭ꯔꯤꯕꯅꯦ ꯅꯪꯕꯨ ꯑꯉꯥꯡꯁꯤꯡꯗꯨ ꯌꯧꯔꯛꯑꯅꯤꯅꯦ. ꯂꯣꯏꯗꯣꯔꯦ ꯇꯌꯥꯏ ꯈꯤꯇꯪ ꯉꯥꯏꯔꯦ. ꯐꯔꯦ ꯑꯗꯨꯗꯤ ꯑꯉꯥꯡꯁꯤꯡꯁꯨ ꯌꯧꯔꯛꯑꯅꯤ. ꯈꯤꯇꯪ ꯊꯨꯅ ꯂꯣꯏꯁꯜꯂ ꯄꯨꯁꯜꯂꯛꯑꯣꯀꯣ. ꯍꯣꯏ ꯄꯨꯁꯜꯂꯛꯑꯒꯦ ꯇꯌꯥꯏ. ꯇꯥꯃꯣ ꯉꯥ ꯁꯤꯜꯂꯛꯑꯦꯀꯣ. ꯊꯝꯃꯣ. ꯆꯦꯁ ꯍꯥꯎꯗꯧ ꯃꯥꯜꯂꯦ. ꯇꯥꯃꯣ, ꯄꯣꯠꯁꯦ ꯑꯝꯇ ꯄꯥꯏꯕꯤꯔꯛꯑꯣ. ꯂꯥꯛꯑꯣ ꯆꯪꯉꯁꯤ ꯂꯥꯛꯑꯣ. ꯌꯥꯏꯃ, ꯇꯣꯝꯕ, ꯑꯉꯥꯡꯁꯤꯡ ꯂꯥꯏ ꯊꯣꯛꯂꯛꯑꯣꯅꯦꯍꯦ. ꯅꯣꯏ ꯂꯥꯛꯑꯕꯣ? ꯂꯥꯛꯑꯣ. ꯑꯧ ꯏꯕꯥꯏ. ꯆꯪꯉꯣ. ꯑꯗꯨꯗꯤ ꯑꯃꯨꯛ ꯆꯠꯂꯨꯈꯤꯒꯦ ꯚꯥꯏ. ꯆꯠꯂꯒꯦ ꯍꯥꯏꯔꯣ? ꯅꯪ ꯈꯨꯖꯥꯔ ꯆꯠꯈ꯭ꯔꯣꯗꯅ. ꯌꯥꯔꯅꯤ ꯚꯥꯏ. ꯌꯨꯝꯗꯁꯨ ꯏꯆꯦꯁꯤꯡ ꯂꯥꯛꯍꯧꯔꯤ. ꯐꯔꯦ. ꯐꯖꯅ ꯆꯠꯂꯨꯀꯣ.
Law sang slow. Nangan bi. Sasa ka chika lai tu. Chalo. Tamo, isi oi lai he. Tholo. 一姐，真开始了。 Da, horen di khara ngana lo lakpiyo. Hoi. 이마, 손에 밤비로. 이베마 하우트라봐. 응, 하오에. 자슬로 자슬로. Nasi nunggu tu bunina, nana mesti kerja tiang lak tong mali. Jalasu, halasu kerja tiang halodana. Masigi di han kharge tamo, yumda su sakho ho banina khara ngana han kharge. Kaya doi nang isad rabo. Jai. Yai ma. Ang ngani di kaim tu suliau dre, kamai tu sih. As, ayo bab wa hudrene. Kamai tu juga. Tamo edi ngan khangida. Tayaga tamo kam hak tabja ayu tum illai wani. Pare peshawan pierce. Advanya terus sih. Nungai efana paloko. Nungai efana pensinung jang na paloko. Mathangda di am tawba ngamba oijaro ko ipo asidi.
ꯑꯉꯥꯡꯁꯤꯡꯗꯤ ꯀꯃꯥꯏ ꯇꯧꯕ ꯃꯣꯏꯗꯤ ꯊꯥꯖꯒ ꯂꯥꯛꯃꯤꯟꯅꯕꯅꯦ ꯊꯥꯖꯒ ꯍꯟꯃꯤꯟꯅꯖꯔꯛꯑꯁꯦ ꯍꯣꯏ ꯑꯩꯈꯣꯏ ꯍꯜꯂꯝꯃꯁꯤꯅꯦ ꯑꯗꯨꯗꯤ ꯅꯪꯁꯨ ꯌꯧꯔꯛꯑꯕ ꯑꯧ ꯌꯧꯔꯛꯑꯦ ꯚꯥꯏ ꯇꯥꯗ ꯍꯣꯏ ꯍꯟꯕꯤꯔꯝꯃꯣ ꯑꯗꯨꯗꯤ ꯍꯣꯏ ꯍꯣꯏ ꯃꯥꯁꯨ ꯂꯩꯍꯧꯔꯃꯤ ꯆꯪꯉꯣ ꯍꯣꯏ ꯑꯗꯨꯗꯤ ꯑꯃꯨꯛ ꯆꯪꯉꯨꯈꯤꯒꯦ ꯆꯪꯉꯣ ꯆꯪꯉꯣ ꯑꯉꯥꯡꯁꯤꯡꯁꯨ ꯂꯣꯏꯁꯤꯜꯂꯨꯔꯕꯅꯤ ꯇꯥꯔꯤꯕꯣ ꯊꯥꯖ ꯅꯣꯏꯕꯨ ꯂꯣꯏꯔꯕꯣ ꯆꯠꯄ ꯌꯥꯔꯗ꯭ꯔꯣ ꯑꯧ ꯏꯚꯥꯏ ꯑꯗꯨꯗꯤ ꯑꯩꯈꯣꯏ ꯑꯃꯨꯛ ꯆꯠꯅꯕ ꯇꯧꯔꯒꯦ ꯀꯗꯥꯏ ꯀꯗꯥꯏ ꯂꯥꯛꯑꯣ ꯂꯥꯛꯑꯣ ꯇꯣꯝꯕꯗꯤ ꯑꯁꯤ ꯗꯨꯀꯥꯟ ꯆꯠꯈꯤꯕꯅꯦ ꯑꯉꯥꯡꯁꯤꯡꯗꯨꯕꯨ ꯊꯤꯜꯂꯛꯇꯣꯏꯖꯥꯠꯂꯥ ꯅꯠꯇ꯭ꯔꯒ ꯑꯩꯕꯨ ꯂꯧꯔꯁꯤꯔꯅꯦ Dada, dada tuh, mamanya piraiba.